ꯃꯌꯥꯝ, ꯉꯁꯤꯗꯤ ꯑꯩꯒꯤ ꯕ꯭ꯂꯣꯒꯁꯦ ꯁꯟꯗꯥ, ꯍꯧꯖꯤꯛꯁꯦ ꯄꯨꯡ 7ꯃꯨꯛ ꯇꯥꯔ ꯃꯥꯜꯂꯦ꯫ ꯑꯩꯁꯦ ꯕꯖꯥꯔ ꯆꯠꯂꯨꯕꯅꯦ꯫ ꯉꯁꯤꯁꯦ ꯁꯟꯗꯦꯅꯤ ꯃꯌꯥꯝ꯫ ꯑꯩꯒꯤꯁꯦ ꯚꯤꯗꯤꯑꯣ ꯏꯗꯤꯇꯤꯡ ꯇꯧꯕ ꯉꯝꯗꯅ ꯑꯩꯁꯦ ꯅꯨꯃꯤꯠ ꯅꯤꯅꯤ ꯍꯨꯝꯅꯤ ꯊꯥꯡꯒꯠꯄ ꯉꯝꯗꯅ ꯊꯥꯡꯒꯠꯍꯧꯗ꯭ꯔꯦ ꯃꯤ ꯂꯥꯡꯅ꯫ ꯑꯗꯣ ꯑꯩꯁꯦ ꯉꯁꯤ ꯅꯣꯡꯃꯥꯏꯖꯤꯡ ꯅꯨꯃꯤꯠꯀꯤ ꯕ꯭ꯂꯣꯒꯅꯤꯀꯣ꯫ ꯑꯗꯣ ꯁꯤꯒꯤ ꯍꯪꯒꯥꯝꯁꯦ ꯂꯩꯔꯛꯄꯅꯤ꯫ ꯍꯌꯦꯡꯗꯤ ꯃꯟꯗꯦꯁꯦ ꯁꯣꯅꯨꯒꯤ ꯑꯦꯛꯖꯥꯝ ꯂꯣꯏꯔꯅꯤ꯫ ꯑꯗꯨꯅ ꯑꯩꯅ ꯏꯆꯦꯗ ꯄꯔꯤꯈꯥ ꯂꯣꯏꯕꯒꯤ ꯑꯗꯨꯝ ꯆꯥꯛ ꯆꯥꯃꯤꯟꯅꯁꯦ, ꯍꯪꯒꯥꯝꯒ ꯉꯥ ꯊꯣꯡꯕ ꯍꯥꯏꯅ꯫ ꯑꯗꯣ ꯍꯪꯒꯥꯝꯁꯦ ꯂꯩꯔꯨꯕꯅꯤ꯫ ꯍꯪꯒꯥꯝ ꯂꯨꯄꯥ 40ꯒꯤꯅꯤ, 11ꯈꯛ ꯐꯪꯉꯦ ꯃꯄꯨꯟꯁꯦ꯫ ꯑꯗꯨꯒ ꯍꯤꯟꯖꯥꯡ ꯑꯁꯣꯝꯗ ꯄꯣꯠ ꯈꯔꯒ ꯂꯩꯔꯦ꯫ ꯁꯣꯅꯨꯒꯤꯅ ꯍꯌꯦꯡ ꯑꯦꯛꯖꯥꯝ ꯂꯣꯏꯗꯣꯏꯕ, ꯑꯗꯨꯒ ꯄꯔꯨꯒꯤꯅ ꯑꯃꯨꯛ ꯍꯌꯦꯡ ꯑꯃꯨꯛ ꯍꯧꯗꯣꯏꯅꯤ꯫ ꯑꯗꯣ ꯃꯥꯒꯤ ꯀꯂꯔ ꯍꯥꯞꯄꯣ ꯍꯥꯏꯅ ꯀꯂꯔ ꯂꯩꯔꯛꯄꯅꯤ꯫ ꯃꯆꯥ ꯃꯆꯥꯁꯤꯅ ꯐꯩ, ꯃꯥꯗꯤ ꯍꯦꯛꯇ ꯃꯥꯡꯍꯜꯂ ꯂꯥꯛꯑꯦꯕ꯫ ꯑꯗꯨꯒ ꯊꯥꯎꯒ ꯑꯣꯟꯂꯥꯏꯟꯗ ꯑꯩꯅ ꯊꯥꯎ ꯑꯁꯤꯅ ꯃꯤꯁ꯭ꯔꯤꯅꯤ ꯂꯥꯏ ꯀꯠꯅꯕ꯫ ꯑꯗꯨꯒ ꯏꯆꯦꯁꯦ ꯁꯪꯒꯣꯝ ꯈꯤꯔ ꯌꯥꯝ ꯄꯥꯝꯕꯅꯦ꯫ ꯍꯌꯦꯡꯗꯤ ꯑꯗꯨꯝ ꯑꯃꯨꯛ ꯑꯊꯨꯝꯕꯁꯦ ꯆꯥꯅꯕ ꯍꯥꯏꯅ ꯄꯔꯤꯈꯥ ꯂꯣꯏꯕꯒꯤ ꯈꯤꯇꯪ ꯀꯣꯛ ꯆꯤꯛꯄ ꯐꯕꯒꯤ ꯈꯤꯔ ꯑꯃ ꯍꯧꯔꯅꯤ꯫ ꯑꯗꯨꯒ ꯁꯪꯒꯣꯝ ꯂꯧꯔꯛꯏꯅꯦ꯫ ꯁꯪꯒꯣꯝ ꯁꯦ ꯊꯥꯎꯁꯨ ꯂꯧꯔꯛꯏꯅꯦ, ꯄꯇꯟꯖꯂꯤꯒꯤꯅꯤ ꯁꯦ꯫ ꯑꯩꯅ ꯍꯣꯜꯁꯦꯜ ꯗꯨꯀꯥꯟꯗꯩ ꯆꯪꯉ ꯈꯔ ꯇꯥꯒꯗ꯭ꯔꯥ ꯍꯥꯏ ꯈꯜꯂꯒ ꯑꯗꯨꯝ ꯃꯃꯜ 155ꯁꯦ ꯑꯗꯨꯝ ꯂꯩꯍꯧꯔꯦ꯫ ꯑꯣꯟꯂꯥꯏꯟꯗꯒꯤ ꯂꯧꯕꯅꯗꯤ ꯐꯩꯅꯦ꯫ ꯑꯩꯁꯦ ꯑꯣꯔꯗꯔ ꯇꯧꯕꯅꯦꯕ, ꯑꯗꯨꯒ ꯐꯣꯟ ꯅꯝꯕꯔ ꯑꯣꯟꯅꯗꯅ ꯀꯦꯟꯁꯦꯜ ꯑꯣꯏꯈ꯭ꯔꯦ꯫ ꯁꯦ ꯄꯔꯤꯈꯥꯅꯦ ꯍꯥꯏꯔꯒ ꯃꯥ ꯇꯤꯚꯤ ꯌꯦꯡ ꯂꯩ ꯆꯪꯉꯨꯅꯦ꯫ ꯅꯪ ꯂꯥꯏꯔꯤꯛ ꯇꯧꯔꯕꯣ, ꯄꯔꯨ? दो मेरा है क्या? ꯃꯥ ꯌꯦꯡꯉꯨꯅꯦ, ꯐꯨꯔꯤꯠꯁꯦ ꯐꯤ ꯆꯤꯛꯄ ꯑꯃ ꯉꯥꯎꯔꯤ ꯂꯣꯏꯔꯦ꯫ ꯌꯦꯡꯉꯨꯅꯦ, ꯁꯤ ꯐꯤꯁꯦ ꯆꯤꯛꯊꯠꯂ ꯆꯤꯛꯊꯠꯂꯒꯗꯣꯏꯅꯦ ꯌꯦꯡꯉꯨ꯫ ꯑꯁ, ꯈꯨꯠꯁꯥ ꯑꯃ꯫ ꯊꯥꯎꯒ ꯇꯩꯔꯦ ꯉꯁꯥꯏ꯫ ꯁꯦꯝꯄꯨꯒ ꯂꯨ ꯂꯩꯔꯝꯃꯤꯅꯦ ꯕꯥꯊꯔꯨꯝꯗ ꯆꯪꯉꯒ꯫ ꯑꯗꯨꯒ ꯇꯪꯈꯥꯏ ꯑꯃ ꯍꯩꯗꯣꯛꯈ꯭ꯔꯦ ꯑꯩ ꯁꯦꯝꯄꯨ꯫ ꯃꯥꯡꯍꯜꯂ ꯃꯥꯡꯍꯜꯂ ꯂꯥꯛꯑꯣ ꯈꯪꯕ, ꯄꯔꯨꯁꯦ ꯃꯥꯡꯍꯜꯂ ꯍꯦꯛꯇ ꯂꯥꯛꯑꯦ꯫ ꯑꯁ, ꯋꯥꯔꯦ ꯃꯌꯥꯝ ꯐꯖꯅ꯫ ꯑꯩꯒꯤ ꯆꯨꯅꯤꯒꯁꯤ ꯊꯥꯗ ꯊꯝꯃꯦ꯫ ꯑꯃꯗꯤ ꯂꯥꯏꯔꯤꯛ ꯇꯧꯔꯦ ꯀꯩꯗꯤ꯫ ꯑꯩ ꯉꯁꯥꯏ ꯐꯤꯒ ꯂꯧꯁꯤꯜꯂꯝꯃꯒ ꯊꯨꯞꯄꯝꯗ꯭ꯔꯤ꯫ ꯐꯦꯟꯒꯁꯦ ꯌꯦꯡꯉꯨꯅꯦ, ꯀꯃꯥꯏ ꯂꯥꯡꯉꯒ ꯆꯥꯔꯒ ꯂꯥꯏꯔꯤꯛ ꯇꯧꯔꯤꯅꯣ ꯌꯦꯡꯉꯨ꯫ ꯕꯖꯥꯔ ꯆꯠꯂꯨꯔꯒ ꯀꯔꯤꯝ ꯑꯆꯥꯄꯣꯠꯁꯨ ꯂꯩꯕꯤꯔꯛꯇ꯭ꯔꯦ ꯃꯣꯏ ꯑꯅꯤꯒꯤ꯫ ꯁꯪꯒꯣꯝꯗꯤ ꯄꯨꯔꯛꯑꯦ꯫ ꯁꯪꯒꯣꯝꯁꯦ ꯂꯣꯜꯂꯒ ꯕ꯭ꯔꯦꯗ ꯑꯃꯒ ꯌꯥꯎꯔꯛꯏ꯫ ꯕ꯭ꯔꯦꯗꯁꯤꯗ ꯑꯩꯈꯣꯏꯒꯤ ꯖꯦꯝꯗꯣ ꯇꯩꯔꯒ ꯄꯤꯖꯔꯒꯦ꯫ ꯑꯗꯨꯝ ꯆꯥꯛ ꯊꯣꯡꯕ ꯃꯇꯝ ꯌꯧꯗ꯭ꯔꯣꯕꯅꯤꯅꯅꯦ꯫ ꯑꯩꯒꯤꯅ ꯆꯥ ꯈꯔ ꯂꯣꯜꯂꯒꯦ꯫ ꯁꯥꯗꯤ ꯁꯥꯏꯌꯦ ꯃꯌꯥꯝ, ꯈꯨꯠꯁꯥ ꯑꯃꯅꯤ꯫ ꯀꯃꯥꯏꯅ ꯇꯧꯗꯣꯏꯅꯣ ꯈꯪꯗꯦ꯫ ꯑꯩꯅ ꯀꯣꯜ ꯗ꯭ꯔꯤꯡ ꯊꯛꯁꯤꯔꯥ ꯍꯥꯏꯅ ꯀꯣꯜ ꯗ꯭ꯔꯤꯡ ꯂꯩꯒꯦ ꯍꯥꯏꯅ ꯆꯪꯉꯨꯕꯗꯁꯨ ꯂꯨꯝꯃꯦꯕꯀꯣ꯫ ꯑꯩ ꯄꯣꯠ ꯄꯨꯔꯛꯄꯁꯦ ꯑꯩꯈꯣꯏ ꯃꯁꯥꯡꯁꯦ ꯆꯪꯉꯛꯄꯗ ꯀꯣꯜ ꯗ꯭ꯔꯤꯡ ꯍꯪꯉꯨꯕꯁꯨ ꯂꯩꯔꯝꯗ꯭ꯔꯦ꯫ ꯊꯛꯀꯅꯨ ꯍꯥꯏ ꯇꯝꯃꯝꯕꯖꯥꯠꯅꯤ, ꯁꯥꯕꯁꯦ ꯊꯛꯀꯅꯨ ꯍꯥꯏꯅ꯫ ꯈꯅꯥꯎꯁꯨ ꯈꯔ ꯈꯔ ꯁꯨꯝ ꯅꯥꯕꯀꯣ꯫ ꯅꯨꯡꯁꯥ ꯁꯥꯃꯟꯅ ꯏꯁꯤꯡ ꯑꯏꯪꯕ ꯊꯛꯃꯟꯅ ꯇꯧꯋꯦ ꯃꯥꯜꯂꯦ꯫ ꯈꯅꯥꯎꯁꯨ ꯅꯥꯕ, ꯀꯣꯛꯁꯨ ꯆꯤꯛꯂꯤ ꯆꯤꯛꯂꯤ ꯑꯗꯨꯝ ꯇꯧꯔꯦ꯫ ꯑꯗꯨꯒ ꯁꯦ ꯃꯣꯏ ꯑꯅꯤꯒꯤ ꯑꯃꯃꯝꯇ ꯄꯤꯖꯔꯒꯦ꯫ ꯆꯥꯛ ꯊꯣꯡꯕ ꯃꯇꯝ ꯌꯧꯔꯕꯅꯤꯅ ꯈꯔꯗꯤ ꯊꯦꯡꯅ ꯆꯥꯏꯌꯦꯕ, ꯁꯣꯅꯨꯒꯤ ꯑꯦꯛꯖꯥꯝ ꯃꯅꯨꯡꯅꯤꯅ꯫ ꯑꯩꯈꯣꯏꯁꯨ ꯁꯤꯁꯦ ꯉꯥꯏꯍꯥꯛ ꯁꯨꯝ ꯁꯟꯗꯥꯒꯤ ꯄꯤꯖꯕꯅꯤ꯫ ꯄꯨꯡ 7 ꯇꯥꯗꯣꯔꯦ꯫ ꯑꯗꯨꯒ ꯁꯤꯅ ꯃꯣꯏꯒꯤ, ꯁꯤꯅ ꯑꯩꯒꯤ ꯆꯥ꯫ ꯊꯛꯂꯣꯏꯔꯕꯣ ꯅꯪ? ꯐꯨꯔꯤꯠꯀ ꯂꯧꯊꯣꯛꯈ꯭ꯔꯦ ꯑꯩꯈꯣꯏ ꯄꯔꯨꯁꯦ꯫ ꯈꯨꯠꯁꯥ ꯑꯃꯅꯦ ꯃꯌꯥꯝ ꯍꯥꯏꯁꯤꯅꯦꯕ꯫ पता चला उसे चेक करने गए हम लोग भी घसीट के सीधा नीचे, जल्दी जल्दी जाते काश के गाड़ी। ꯁꯥ ꯁꯥꯅ ꯆꯥꯁꯨ ꯊꯛꯆꯜꯂꯦ꯫ ꯑꯗꯨꯒ ꯃꯌꯥꯝ ꯍꯧꯖꯤꯛꯁꯦ ꯆꯥ ꯊꯛꯄ ꯂꯣꯏꯔ ꯃꯇꯨꯡꯗ ꯑꯩꯁꯦ ꯗꯣꯅꯠ ꯁꯦꯝꯒꯦ ꯃꯌꯥꯝ꯫ ꯏꯅꯥꯎ ꯑꯃꯅ ꯗꯣꯅꯠ ꯌꯥꯝ ꯀꯨꯏꯔꯕꯅꯤ ꯍꯥꯏꯖꯔꯛꯄ ꯃꯌꯥꯝꯗꯨꯅ ꯗꯣꯅꯠ ꯁꯦꯝꯒꯦ꯫ ꯍꯧꯖꯤꯛꯁꯦ ꯆꯥꯛ ꯊꯣꯡꯗ꯭ꯔꯤ ꯉꯥꯏꯍꯥꯛꯇꯪ ꯃꯃꯥꯡꯁꯤꯗ꯫ ꯑꯗꯣ ꯁꯪꯒꯣꯝꯁꯦ ꯒ꯭ꯂꯥꯁ ꯑꯃ, ꯒ꯭ꯂꯥꯁꯁꯦ ꯇꯪꯈꯥꯏꯈꯛ ꯂꯧꯔꯦꯀꯣ ꯑꯩꯅ ꯁꯨꯃꯥꯏꯅ꯫ ꯑꯗꯨꯒ ꯁꯪꯒꯣꯝꯁꯤꯗ ꯚꯤꯅꯦꯒꯔ ꯆꯥꯃꯁ ꯃꯆꯥꯁꯦ ꯑꯝꯇ ꯍꯥꯞꯄꯦ꯫ ꯁꯨꯃꯥꯏꯅ ꯊꯝꯃꯒꯦ ꯁꯥꯏꯗꯇ꯫ ꯑꯗꯨꯒ ꯀꯞ 2ꯈꯛ ꯃꯩꯗꯥ ꯂꯧꯔꯦ ꯃꯌꯥꯝ꯫ ꯊꯥꯎ, ꯑꯗꯨꯒ ꯆꯤꯅꯤ, ꯑꯗꯨꯒ ꯕꯦꯀꯤꯡ ꯄꯥꯎꯗꯔ꯫ ꯑꯗꯨꯝ ꯌꯦꯡꯃꯤꯟꯅꯔꯁꯤ꯫ ꯑꯗꯨꯒ ꯑꯩ ꯆꯤꯅꯤꯁꯦ ꯑꯍꯥꯟꯕꯗ ꯇꯛꯈꯥꯏꯔꯒꯦ ꯒ꯭ꯔꯥꯏꯟꯗꯔꯗ ꯍꯥꯞꯆꯤꯜꯂꯒ꯫ ꯆꯤꯅꯤꯁꯨ ꯄꯥꯎꯗꯔ ꯑꯣꯜꯂꯦ꯫ ꯑꯗꯨꯒ ꯍꯧꯖꯤꯛꯁꯦ ꯃꯊꯪ ꯃꯊꯪ ꯑꯗꯨꯝ ꯀꯣꯟ ꯑꯃ ꯂꯧꯔꯦ꯫ ꯑꯗꯨꯒ ꯃꯌꯥꯝ ꯑꯩ ꯃꯦꯗꯥꯁꯦ ꯅꯤꯛꯊꯣꯛꯀꯦ꯫ ꯑꯁꯦꯡꯕꯒꯤꯗꯤ ꯃꯌꯥꯝ ꯑꯩ ꯗꯣꯅꯠꯁꯦ ꯀꯌꯥ ꯄꯥꯝꯗꯦꯕꯀꯣ꯫ ꯑꯩ ꯗꯣꯅꯠꯁꯦ ꯌꯨꯝꯗ ꯁꯦꯝꯗꯤ ꯁꯦꯝꯈ꯭ꯔꯦ, ꯃꯃꯥꯡꯗ ꯑꯃꯨꯔꯛꯇꯤ ꯑꯗꯨꯝ ꯁꯦꯝꯈ꯭ꯔꯦ꯫ ꯑꯗꯨ ꯑꯩ ꯃꯄꯥꯟꯗꯒꯤ ꯂꯩꯔꯒꯁꯨ ꯆꯥꯁꯨ ꯆꯥꯅꯤꯡꯗꯦ, ꯁꯦꯝꯃꯒꯁꯨ ꯀꯌꯥ ꯆꯥꯅꯤꯡꯗꯕ, ꯖꯤꯂꯤꯕꯤ ꯃꯃꯥꯡꯒꯤ ꯇꯧꯈꯤꯕ ꯇꯥꯏꯞꯇꯅꯦ꯫ ꯑꯗꯨꯅ ꯑꯩꯁꯦ ꯀꯌꯥ ꯏꯟꯇꯔꯦꯁꯇꯤ ꯂꯩꯇꯕꯅꯤ, ꯑꯗꯨꯁꯨ ꯏꯅꯥꯎ ꯑꯃꯅ ꯍꯥꯏꯔꯛꯄꯒꯤ ꯑꯩ ꯁꯦꯝꯃꯒꯦ꯫ ꯊꯨꯝ ꯈꯔ ꯍꯥꯞꯄꯦ, ꯑꯗꯨꯒ ꯌꯦꯔꯨꯝ ꯑꯃꯈꯛ ꯍꯥꯞꯄꯒꯦ꯫ ꯁꯤꯗ ꯚꯤꯅꯦꯒꯔ ꯍꯥꯞꯄꯤ꯫ ꯑꯩꯈꯣꯏ ꯁꯪꯒꯣꯝ ꯑꯐꯝꯕꯅ ꯇꯧꯔꯁꯨ ꯌꯥꯏ, ꯌꯦꯔꯨꯝ ꯌꯥꯎꯗ꯭ꯔꯒꯗꯤꯀꯣ꯫ ꯑꯗꯨ ꯑꯁꯦ ꯍꯧꯖꯤꯛ ꯑꯩꯁꯦ ꯐꯖꯅ ꯇꯣꯠꯂꯒꯦ꯫ ꯊꯥꯎꯁꯤꯁꯨ ꯍꯩꯖꯤꯜꯂꯒꯦ꯫ ꯌꯨꯝꯗ ꯍꯧꯕ ꯗꯣꯅꯠꯀ ꯑꯗꯨꯒ ꯃꯄꯥꯟꯗꯒꯤ ꯆꯥꯕ ꯗꯣꯅꯠꯀꯗꯤ ꯈꯖꯤꯛꯇꯪꯗꯤ ꯈꯦꯠꯅꯅꯤ ꯃꯌꯥꯝ꯫ ꯈꯦꯠꯅꯅꯤ ꯍꯥꯏꯁꯦ ꯑꯩꯈꯣꯏ ꯗꯣꯅꯠ, ꯕ꯭ꯔꯦꯗ, ꯑꯗꯨ ꯑꯁꯤꯒꯨꯝꯕꯁꯤꯗꯤ ꯏꯁꯅ ꯁꯦꯝꯒꯗꯕ ꯄꯣꯠꯅꯦꯕꯀꯣ꯫ ꯌꯨꯝꯗꯗꯤ ꯑꯗꯨꯗꯣ ꯃꯇꯝ ꯆꯨꯞꯄꯗ ꯆꯥꯗꯕꯅꯤꯅ, ꯏꯁꯇꯣ ꯂꯩꯇꯕꯅꯤꯅ ꯐ꯭ꯂꯐꯤꯗꯣ ꯃꯅꯨꯡꯒꯤ ꯑꯣꯏꯒꯗꯕꯗꯣ ꯑꯣꯏꯕꯗꯣ ꯋꯥꯠꯂꯦꯕ꯫ ꯑꯗꯨꯅ ꯕꯦꯀꯤꯡ ꯄꯥꯎꯗꯔ ꯆꯥꯃꯁ ꯑꯃꯃꯨꯛ ꯑꯣꯏꯅꯤꯀꯣ ꯁꯦ꯫ ꯑꯗ ꯍꯥꯞꯆꯤꯜꯂꯒ ꯁꯪꯒꯣꯝꯁꯤꯗ꯫ ꯑꯩꯅ ꯃꯃꯥꯡꯒꯤ ꯒ꯭ꯂꯥꯁꯇ ꯁꯪꯒꯣꯝꯗ ꯚꯤꯅꯦꯒꯔ ꯆꯥꯃꯁ ꯑꯃꯒ ꯍꯥꯞꯈꯤꯗꯣ ꯃꯌꯥꯝ, ꯁꯪꯒꯣꯝꯗꯣ ꯈꯤꯇꯪ ꯄꯣꯛꯈꯥꯏꯍꯟꯕꯅꯦꯕꯀꯣ꯫ ꯁꯪꯒꯣꯝ ꯑꯐꯝꯕ ꯑꯣꯏꯔꯒꯗꯤ ꯑꯃꯨꯛ ꯍꯦꯟꯅ ꯐꯩ, ꯏꯁ ꯂꯩꯔꯒꯗꯤ ꯑꯃꯨꯛ ꯍꯦꯟꯅ ꯐꯔꯦ꯫ ꯏꯁꯇꯨꯗꯤ ꯑꯩꯉꯣꯟꯗ ꯂꯩꯇ꯭ꯔꯦ, ꯁꯪꯒꯣꯝ ꯑꯐꯝꯕꯁꯨ ꯂꯩꯇꯕꯀꯣ꯫ ꯑꯗꯨꯅ ꯑꯩꯅ ꯚꯤꯅꯦꯒꯔꯗꯣ ꯈꯤꯇꯪ ꯍꯥꯞꯄꯅꯤ꯫ ꯑꯩꯈꯣꯏꯒꯤ ꯕ꯭ꯔꯦꯗꯇ ꯐ꯭ꯂꯐꯤ ꯑꯣꯏꯔꯤꯕ ꯃꯅꯨꯡꯗ ꯕꯣꯔ ꯕꯣꯔ, ꯑꯩꯈꯣꯏꯒꯤ ꯀꯩꯅꯣ ꯂꯥꯎꯕꯗꯣ, ꯐꯣꯠ ꯐꯣꯠ ꯂꯥꯎꯕꯗꯣ, ꯑꯗꯨꯗꯣ ꯑꯣꯏꯅꯕꯒꯤꯗꯃꯛꯇꯅꯦꯕ꯫ ꯆꯤꯅꯤꯁꯦ ꯍꯥꯞꯆꯤꯜꯂꯒꯦ꯫ ꯈꯔ ꯊꯝꯍꯧꯔꯒꯦ꯫ ꯑꯁꯤꯅ ꯑꯩꯈꯣꯏꯒꯤ ꯆꯣꯀ꯭ꯂꯦꯠ ꯁꯣꯁ ꯁꯦꯝꯒꯦ꯫ ꯑꯩꯒꯤ ꯃꯩꯗꯥꯁꯦ ꯃꯨꯟꯅ ꯇꯣꯠꯄ ꯂꯣꯏꯔꯦ꯫ ꯑꯗꯨꯒ ꯃꯊꯛꯇ ꯑꯩꯅ ꯕꯇꯔ ꯈꯤꯇꯪ ꯇꯩꯕꯅꯤ꯫ ꯇꯩꯗ꯭ꯔꯁꯨ ꯑꯗꯨꯝ ꯌꯥꯄꯣꯠꯅꯤꯗꯀꯣ꯫ ꯑꯩꯅ ꯑꯗꯨꯝ ꯅꯨꯡꯁꯤꯠ ꯆꯪꯗꯅꯕ ꯍꯥꯏꯅ ꯑꯗꯨꯝ ꯕꯇꯔ ꯇꯩꯁꯟꯕꯅꯦ꯫ ꯑꯗꯨꯒ ꯃꯈꯨꯝ ꯈꯨꯝꯖꯤꯜꯂꯒ ꯊꯝꯃꯒꯦ꯫ ꯑꯁꯤꯒꯤ ꯃꯅꯨꯡ ꯈꯨꯝꯖꯤꯟꯅ ꯊꯝꯃꯤꯉꯩ ꯉꯥꯏꯍꯥꯛꯇꯪꯁꯤꯗ ꯃꯌꯥꯝ, ꯃꯃꯥꯡꯗ ꯑꯩꯅ ꯆꯣꯀ꯭ꯂꯦꯠ ꯁꯣꯁ ꯁꯦꯝꯕꯅꯦ꯫ ꯑꯗꯣ ꯆꯣꯀ꯭ꯂꯦꯠ ꯁꯣꯁ ꯁꯦꯝꯕꯒꯤ ꯀꯩꯅꯣꯁꯨ ꯍꯥꯞꯄꯛꯑꯣ ꯍꯥꯏꯅ, ꯔꯦꯁꯤꯄꯤꯁꯨ ꯍꯥꯞꯄꯛꯑꯣ ꯍꯥꯏꯅ ꯏꯆꯤꯜ ꯏꯅꯥꯎ ꯃꯌꯥꯝꯅ ꯍꯥꯏꯔꯛꯄꯗꯣ ꯉꯁꯤꯗꯤ ꯍꯥꯞꯆꯔꯒꯦ꯫ ꯁꯪꯒꯣꯝ ꯈꯔ ꯂꯧꯔꯦ ꯑꯩꯅ ꯈꯥꯡꯁꯤꯗꯀꯣ꯫ ꯑꯗꯨꯒ ꯀꯣꯔꯟ ꯐ꯭ꯂꯥꯋꯔꯁꯦ ꯑꯩꯅ ꯁꯤꯒꯤ ꯈꯥꯕꯩ ꯃꯆꯥꯁꯦ ꯑꯁꯤꯃꯨꯛ ꯂꯧꯔꯦ꯫ ꯑꯗꯨꯒ ꯀꯣꯀꯣ ꯄꯥꯎꯗꯔꯁꯦ ꯑꯩꯅ ꯌꯨꯝꯗ ꯑꯗꯨꯝ ꯁꯦꯝꯖꯕꯅꯦ ꯆꯣꯀ꯭ꯂꯦꯠꯁꯦ꯫ ꯑꯗꯣ ꯉꯁꯤꯗꯤ ꯑꯗꯨꯝ ꯆꯪꯉꯅꯦꯕꯀꯣ꯫ ꯑꯗꯨꯅ ꯔꯦꯁꯤꯄꯤꯁꯨ ꯑꯗꯨꯝ ꯍꯥꯞꯆꯔꯦ꯫ ꯁꯣꯁꯁꯤꯒꯤ ꯆꯥꯃꯁ ꯑꯃꯒ ꯍꯥꯞꯄꯦ, ꯑꯗꯨꯒ ꯑꯩ ꯑꯃꯈꯛꯀ ꯑꯃꯨꯛ ꯍꯥꯞꯄꯒꯦ꯫ ꯁꯤꯅꯁꯨ ꯑꯗꯨꯝ ꯌꯥꯔꯗꯅꯦꯕ, ꯑꯩꯒꯤ ꯈꯥꯕꯩ ꯃꯆꯥꯁꯤꯅ ꯑꯗꯨꯝ ꯌꯥꯔꯗꯕꯅꯦ꯫ ꯑꯗꯣ ꯑꯃꯈꯛꯀ ꯂꯧꯒꯦ ꯑꯩꯁꯦ ꯈꯜꯂꯦ꯫ ꯑꯗꯨꯝ ꯑꯩꯈꯣꯏꯒꯤ ꯆꯣꯀ꯭ꯂꯦꯠ ꯆꯤꯞꯁꯇꯣ ꯄꯤꯛꯇ꯭ꯔꯨ ꯄꯤꯛꯇ꯭ꯔꯨ ꯄꯤꯛꯅ ꯆꯤꯞꯁ ꯑꯃꯈꯛ ꯁꯦꯝꯕꯗꯣ ꯑꯗꯨ ꯁꯦꯝꯁꯤꯔꯥ ꯂꯦꯝꯃꯗꯤꯅ ꯈꯟꯕꯅꯦ꯫ ꯑꯗꯨꯅ ꯑꯩꯅ ꯆꯥꯃꯁ ꯃꯆꯥ ꯑꯃꯇꯪꯒ ꯍꯥꯞꯆꯤꯜꯂꯦ, ꯀꯂꯔꯁꯨ ꯐꯖꯅꯕ ꯍꯥꯏꯅ꯫ ꯅꯨꯡꯗꯥꯡ ꯑꯣꯏꯔꯕꯅꯤꯅ ꯀꯂꯔꯁꯦ ꯀꯩꯅꯣꯝ ꯇꯧꯔꯦ꯫ ꯑꯗꯨꯒ ꯆꯤꯅꯤ ꯃꯀꯨꯞꯁꯦ ꯑꯁꯤꯁꯨ ꯍꯥꯞꯆꯤꯜꯂꯦ ꯄꯨꯟꯅ, ꯑꯗꯨꯒ ꯑꯣꯠꯈꯥꯏꯔꯒꯦ꯫ ꯁꯪꯒꯣꯝꯒ ꯑꯗꯨꯒ ꯑꯩꯅ ꯀꯣꯔꯟꯐ꯭ꯂꯥꯋꯔꯒ, ꯁꯪꯒꯣꯝꯒ ꯀꯣꯔꯟꯐ꯭ꯂꯥꯋꯔꯒ ꯆꯣꯀꯣ ꯄꯥꯎꯗꯔꯁꯤꯒ ꯆꯤꯅꯤ ꯀꯩꯅꯣꯁꯤꯒꯅꯦ꯫ ꯑꯁꯤ ꯐꯖꯅ ꯑꯩꯅ ꯃꯩꯗ ꯊꯥꯡꯒꯠꯇ꯭ꯔꯤꯑꯕꯀꯣ, ꯂꯣꯟꯗꯣꯏꯅꯤ ꯁꯤꯁꯦ꯫ ꯑꯩꯅ ꯑꯗꯨꯝ ꯑꯍꯥꯟꯕꯗ ꯐꯖꯅ ꯃꯈꯥꯗ ꯃꯤꯛꯁ ꯇꯧꯔꯦ, ꯃꯇꯨꯝ ꯃꯇꯨꯝ ꯇꯥꯕ ꯂꯝꯁꯦ ꯂꯩꯇꯅꯕ ꯍꯥꯏꯅꯅꯦ꯫ ꯑꯗꯨꯒ ꯃꯩꯁꯦ ꯊꯥꯒꯠꯂꯒꯦ, ꯑꯗꯨꯒ ꯑꯣꯠꯅ ꯑꯗꯨꯝ ꯂꯩꯒꯦ, ꯅꯠꯇ꯭ꯔꯗꯤ ꯀꯥꯁꯟꯈꯤꯅꯦꯕꯀꯣ ꯃꯈꯥꯗ꯫ ꯑꯗꯨꯝ ꯃꯤꯅꯤꯠ 2ꯐꯧ ꯆꯪꯍꯧꯗꯕꯅꯦ, ꯃꯤꯅꯤꯠ 1ꯐꯧ ꯁꯨꯝ ꯆꯪꯉꯝꯃꯣꯏꯗ꯭ꯔꯥ ꯍꯥꯏꯅ ꯈꯜꯂꯦ꯫ ꯊꯥꯡꯒꯠꯄꯒ ꯑꯗꯨꯝ ꯅꯪꯁꯤꯟꯕꯅꯦꯕ ꯁꯦ꯫ ꯄꯨꯔꯥ ꯑꯣꯏꯔꯦ ꯁꯨꯃꯥꯏꯅ꯫ ꯑꯗꯨꯒ ꯁꯤꯗ ꯑꯩꯅ ꯈꯤꯇꯪ ꯑꯩ ꯃꯩꯁꯦ ꯑꯩꯈꯣꯏ ꯅꯨꯡꯗꯥꯡꯗ ꯑꯣꯏꯔꯕꯅꯤꯅꯀꯣ, ꯀꯂꯔꯁꯦ ꯐꯖꯅ ꯐꯨꯗꯣꯔꯛꯇ꯭ꯔꯦ, ꯄꯨꯔꯥ ꯃꯥꯔꯀꯦꯠꯇꯩ ꯂꯩꯕꯗꯨꯅꯦ꯫ ꯑꯗꯣ ꯑꯩꯅ ꯈꯤꯇꯪ ꯀꯂꯔ ꯑꯣꯏꯅ ꯐꯖꯅꯕꯒꯤ ꯍꯥꯏꯅ, ꯁꯥꯏꯅꯤꯡ ꯀꯥꯅꯕ ꯍꯥꯏꯅ ꯕꯇꯔ ꯈꯤꯇꯪ ꯍꯥꯞꯄꯅꯤ꯫ ꯂꯣꯏꯔꯦ, ꯃꯩꯗꯤ ꯃꯨꯠꯊꯠꯈ꯭ꯔꯦꯕꯀꯣ꯫ ꯑꯩꯅ ꯕꯇꯔꯁꯦ ꯍꯥꯞꯄꯒ ꯑꯃꯨꯛ ꯐꯖꯅ ꯃꯤꯛꯁ ꯇꯧꯕꯅꯦ, ꯑꯣꯠꯈꯥꯏꯕꯅꯦ꯫ ꯑꯗꯨꯒ ꯃꯈꯥ ꯊꯥꯡꯊꯔꯦ꯫ ꯃꯝꯃꯕꯅꯤꯅ ꯑꯩꯈꯣꯏꯒꯤ ꯃꯩꯒꯤ, ꯅꯨꯡꯗꯥꯡ ꯑꯣꯏꯔꯕꯅꯤꯅ ꯑꯩꯈꯣꯏꯒꯤ ꯅꯦꯆꯔꯦꯜ ꯃꯉꯥꯜꯗꯣ ꯅꯠꯇ꯭ꯔꯦꯀꯣ, ꯃꯩꯒꯤ ꯃꯉꯥꯜꯅꯤꯅ ꯀꯂꯔꯁꯦ, ꯑꯩ ꯑꯃꯨꯛ ꯐ꯭ꯂꯥꯛꯁ ꯑꯃꯨꯛ ꯀꯥꯞꯁꯤꯜꯂꯕꯅꯤꯅ ꯀꯂꯔꯁꯦ ꯉꯥꯡꯅ ꯆꯠꯄ ꯑꯗꯨꯃꯥꯏꯅ ꯇꯧꯔꯦ꯫ ꯑꯗꯣ ꯁꯤ ꯌꯥꯔꯦ, ꯐꯖꯅ ꯃꯤꯛꯁ ꯇꯧꯔꯦ ꯑꯩꯁꯦ꯫ ꯒ꯭ꯔꯥꯏꯟꯗꯔꯗꯒ ꯑꯃꯨꯛꯇꯪ ꯎꯪꯈ꯭ꯔꯗꯤꯕ, ꯈꯨꯠꯅ ꯂꯩꯕ ꯀꯩꯅꯣ ꯇꯧꯗꯕꯒꯤꯀꯣ, ꯒ꯭ꯔꯥꯏꯟꯗꯔꯗ ꯑꯃꯨꯛ ꯎꯪꯈ꯭ꯔꯗꯤ ꯃꯥꯔꯀꯦꯠꯇ ꯂꯩꯕꯒꯤ ꯑꯗꯨꯃꯥꯏꯅ ꯄꯨꯔꯥ ꯀꯩꯅꯣ ꯑꯣꯏꯅꯤ꯫ ꯑꯗꯨꯕꯨ ꯑꯩꯗꯣ ꯌꯥꯝꯗꯤ ꯃꯊꯧ ꯇꯥꯗ꯭ꯔꯦ, ꯑꯗꯨꯅ ꯁꯨꯝ ꯁꯤ ꯌꯥꯔꯦ꯫ ꯑꯩꯒꯤ ꯆꯣꯀ꯭ꯂꯦꯠ ꯁꯣꯁ ꯔꯦꯗꯤ꯫ ꯁꯤ ꯔꯦꯁꯤꯄꯤ ꯌꯥꯝ ꯀꯩꯅꯣ ꯇꯧꯗ꯭ꯔꯣ, ꯊꯨꯗꯔꯣ? ꯀꯩꯅꯣ ꯇꯧꯕꯅꯦꯕ, ꯀꯣꯝꯕꯅꯦꯕ, ꯂꯥꯏꯕꯅꯦꯕ꯫ ꯁꯪꯒꯣꯝꯒ ꯆꯣꯀꯣ ꯄꯥꯎꯗꯔꯒ ꯂꯩꯔꯗꯤ ꯑꯗꯨꯝ ꯌꯥꯔꯦ, ꯆꯤꯅꯤꯒ ꯇꯛꯈꯥꯏꯔꯒ, ꯑꯗꯨꯒ ꯕꯇꯔ ꯈꯤꯇꯪ ꯍꯥꯞꯆꯤꯜꯂꯦ꯫ ꯑꯗꯨꯒ ꯁꯤꯅ ꯃꯌꯥꯝ ꯍꯧꯖꯤꯛꯀꯤ ꯑꯩ ꯆꯣꯀꯣ ꯄꯥꯎꯗꯔꯁꯦ ꯂꯣꯏꯔꯕꯅꯤꯅ ꯉꯥꯏꯍꯥꯛꯇꯪꯗꯤ ꯑꯩꯁꯦ ꯔꯦꯁ ꯇꯧꯔꯦ꯫ ꯁꯤ ꯃꯅꯨꯡꯗ ꯆꯥꯛꯀ ꯊꯣꯡꯍꯧꯔꯦ ꯃꯌꯥꯝ ꯑꯩꯁꯦ꯫ ꯑꯗ ꯉꯥꯏꯍꯥꯛꯇꯤ ꯔꯦꯁ ꯄꯤꯍꯜꯂꯦꯕꯀꯣ, ꯄꯨꯡꯈꯥꯏꯃꯨꯛ ꯍꯥꯏꯒꯗ꯭ꯔꯥ ꯀꯩꯅꯣ꯫ ꯑꯗꯨꯒ ꯑꯩꯅ ꯃꯇꯨꯝ ꯑꯃꯈꯛ ꯂꯧꯔꯒ ꯇꯛꯑꯦ ꯁꯨꯃꯥꯏꯅ꯫ ꯑꯗꯨꯒ ꯁꯦ ꯀꯇꯔ ꯂꯩꯇꯕꯅꯤꯅ ꯑꯩꯒꯤ ꯁꯤꯒꯨꯝꯕ ꯑꯩꯈꯣꯏꯒꯤ ꯃꯈꯨꯝꯒꯨꯝꯕ, ꯇꯤꯐꯤꯟꯒꯤ ꯃꯈꯨꯝꯒꯨꯝꯕꯁꯤꯅ ꯀꯛꯄꯅꯤ꯫ ꯒ꯭ꯂꯥꯁ ꯃꯆꯤꯟ ꯅꯥꯏꯕꯒꯁꯨ ꯂꯩꯕꯅꯤꯀꯣ, ꯑꯗꯨ ꯒ꯭ꯂꯥꯁꯅ ꯅꯝꯃꯁꯨ ꯁꯨꯃꯥꯏꯅ ꯁꯦꯞ ꯇꯥꯍꯜꯂꯁꯨ ꯌꯥꯔꯦ꯫ ꯑꯗꯨꯒ ꯑꯩꯁꯤꯗꯤ ꯑꯩꯒꯤ ꯃꯈꯨꯝ ꯂꯩꯕꯁꯤꯅ ꯁꯨꯝ ꯅꯝꯃꯦꯕꯀꯣ꯫ ꯁꯨꯃꯥꯏꯅ ꯁꯦꯞꯁꯦ ꯑꯣꯏꯍꯜꯂꯦ, ꯗꯣꯅꯠꯀꯤ ꯁꯦꯞ꯫ ꯑꯗꯨꯒ ꯁꯤꯅ ꯕꯣꯇꯜ ꯃꯈꯨꯝꯅꯤ, ꯃꯌꯥꯏꯗ ꯃꯥꯒꯤ ꯑꯩꯈꯣꯏ ꯍꯣꯜ ꯑꯃꯁꯨ ꯂꯩꯕꯗꯣ, ꯑꯗꯨꯃꯥꯏꯅ ꯊꯝꯃꯒꯦ꯫ ꯌꯥꯝ ꯊꯥꯅꯁꯨ ꯑꯩ ꯇꯟꯁꯦ ꯇꯛꯄ ꯅꯠꯇꯦꯀꯣ, ꯄꯥꯅꯁꯨ ꯇꯛꯄ ꯅꯠꯇꯦ꯫ ꯑꯩꯅ ꯃꯃꯥꯡꯗ ꯑꯃꯨꯛ ꯇꯧꯈ꯭ꯔꯕꯅꯤꯅ ꯍꯟꯗꯛꯇꯤ ꯈꯔꯗꯤ ꯅꯣꯂꯦꯖ ꯂꯩꯔꯦ꯫ ꯃꯃꯥꯡꯗꯗꯤ ꯈꯔ ꯊꯥꯅ ꯇꯧꯔꯨꯕꯀꯣ, ꯗꯣꯅꯠꯁꯤꯗꯤ ꯊꯥꯕꯗꯨꯒꯗꯅꯦ, ꯑꯗꯣ ꯃꯅꯨꯡ ꯃꯨꯟꯖꯟꯗꯕꯅꯦꯕ ꯃꯌꯥꯝ꯫ ꯑꯗꯣ ꯌꯥꯝꯅꯁꯨ ꯄꯥꯈ꯭ꯔꯗꯤ ꯑꯃꯨꯛ ꯗꯣꯅꯠ ꯄꯣꯝꯈꯠꯄꯗꯣ ꯄꯣꯝꯈꯠꯂꯔꯣꯏ꯫ ꯑꯗꯨꯅ ꯁꯨꯝ ꯃꯤꯗꯤꯌꯝ ꯑꯝꯗꯀꯣ꯫ ꯑꯗꯣ ꯃꯅꯨꯡꯒꯤꯁꯦ ꯑꯩ ꯁꯨꯃꯥꯏꯅ ꯃꯅꯨꯡꯒꯤꯁꯨ ꯀꯛꯄ ꯂꯣꯏꯔꯦ꯫ ꯃꯅꯨꯡꯒꯤꯁꯦ ꯂꯧꯊꯣꯛꯑꯒ ꯍꯧꯖꯤꯛ ꯂꯣꯏꯅ ꯁꯦꯝꯗꯣꯛꯑꯒꯦꯀꯣ ꯑꯩꯁꯦ꯫ ꯁꯨꯃꯥꯏꯅ ꯇꯧ ꯇꯧꯅ ꯂꯣꯏꯅ ꯁꯦꯝꯗꯣꯛꯑꯒꯦ꯫ ꯑꯍꯥꯟꯕꯒꯤ ꯇꯔꯨꯛꯈꯛ ꯑꯍꯥꯟꯕ ꯁꯦꯝꯃꯦ꯫ ꯁꯦ ꯑꯩ ꯍꯥꯟꯅ ꯇꯥꯎꯅꯕ ꯇꯧꯔꯒꯦ꯫ ꯁꯤꯁꯦ ꯐ꯭ꯔꯥꯏ ꯇꯧꯊꯣꯛꯑꯒꯦ꯫ ꯃꯩ ꯄꯨꯔꯥ ꯄꯤꯛꯅ ꯇꯧꯔꯒ ꯂꯣꯗ ꯊꯝꯃꯒ ꯃꯌꯥꯝꯅ ꯑꯁꯤꯗꯤ, ꯁꯤꯒꯤꯗ ꯌꯥꯝꯅ ꯈꯨꯝ ꯈꯟꯊꯕꯒꯤ ꯃꯊꯧꯅꯦꯕꯀꯣ꯫ ꯑꯁꯤꯗꯗꯤ ꯃꯩ ꯄꯣꯠꯁꯦ ꯊꯥꯕꯅꯤꯅ ꯃꯩꯁꯦ ꯀꯜꯍꯜꯂꯨꯔꯒꯗꯤ ꯃꯊꯛꯇ ꯃꯨꯜꯂ ꯃꯅꯨꯡꯗ ꯑꯃꯐꯥꯎ ꯃꯨꯜꯂꯔꯣꯏ꯫ ꯑꯩ ꯃꯃꯥꯡꯒꯤ ꯑꯃꯨꯛ ꯗꯣꯅꯠ ꯁꯦꯝꯈꯤꯕꯗ ꯑꯩ ꯈꯪꯕ ꯉꯝꯃꯦꯕ, ꯃꯅꯨꯡ ꯁꯨꯡꯃꯨꯟ ꯃꯨꯜꯍꯧꯗꯕ꯫ ꯑꯗꯨꯒ ꯁꯤꯗꯤ ꯍꯧꯖꯤꯛ ꯑꯩꯁꯦ ꯃꯩꯁꯦ ꯄꯨꯔꯥ ꯇꯞꯍꯜꯂꯦ ꯍꯥꯏꯔꯒ ꯇꯞ ꯇꯞꯅ ꯃꯁꯥꯒꯤ ꯕ꯭ꯔꯥꯎꯟ ꯃꯆꯨ ꯂꯥꯛꯑꯦ꯫ ꯑꯗꯨꯒ ꯑꯣꯟꯊꯣꯛ ꯑꯣꯟꯁꯤꯟ ꯑꯗꯨꯝ ꯇꯧꯕꯅꯤ ꯁꯨꯃꯥꯏꯅ꯫ ꯑꯩꯅ ꯍꯥꯏꯕꯁꯤꯅ ꯑꯗꯨꯝ ꯆꯥꯕꯗꯕꯨꯗꯤ ꯑꯗꯨꯝ ꯈꯔ ꯈꯔꯗꯤ ꯑꯗꯨꯝ ꯃꯥꯟꯅꯅꯦꯕꯀꯣ꯫ ꯑꯗꯨꯝ ꯈꯪꯗꯦ, ꯑꯩꯗꯤ ꯈꯤꯇꯪ ꯈꯦꯠꯅꯕ ꯑꯗꯨꯃꯥꯏꯅ ꯇꯧꯋꯤ ꯃꯄꯥꯟꯒꯤ ꯆꯥꯕꯒ, ꯑꯗꯨꯒ ꯁꯨꯝ ꯌꯨꯝꯗꯩ ꯍꯧꯕꯒꯅꯦ, ꯃꯍꯥꯎꯕꯨꯗꯤ ꯑꯗꯨꯝ ꯃꯥꯟꯅꯅꯦꯕ, ꯀꯩꯃꯥꯏ ꯍꯥꯏꯗꯣꯏꯅꯣ ꯈꯪꯗꯦ꯫ ꯑꯗꯣ ꯑꯩꯈꯣꯏꯅ ꯌꯨꯝꯗ ꯁꯦꯝꯕꯁꯤꯅꯕꯨ ꯄꯣꯠꯁꯦ ꯂꯣꯏꯅ ꯁꯨꯕꯗꯣ ꯅꯠꯇꯕꯅꯤꯅ, ꯃꯅꯨꯡ ꯑꯩꯈꯣꯏꯒꯤ ꯀꯩ ꯍꯥꯏꯅꯤ, ꯈꯤꯇꯪ ꯐ꯭ꯂꯐꯤ ꯑꯣꯏꯕ ꯃꯅꯨꯡꯗ, ꯑꯩꯈꯣꯏꯒꯤ ꯀꯩ ꯍꯥꯏꯅꯤ, ꯖꯥꯂꯤ ꯑꯗꯨꯃꯥꯏꯅ ꯇꯧꯕ ꯑꯣꯏꯕꯗꯣ ꯑꯣꯏꯕ ꯉꯝꯗꯕꯅꯦꯕ, ꯃꯣꯟ ꯃꯣꯟ ꯂꯥꯎꯊꯕꯗꯣꯅꯦ꯫ ꯍꯥꯏꯗꯤ ꯑꯣꯏꯕꯨꯗꯤ ꯑꯣꯏꯔꯁꯨ ꯈꯖꯤꯛꯇꯪꯗꯤ ꯋꯥꯠꯂꯦ꯫ ꯃꯥꯔꯀꯦꯠꯇ ꯐꯪꯕꯁꯤꯅ ꯅꯨꯡꯇꯤꯒꯤ ꯇꯧꯕꯅꯤꯅ, ꯑꯗꯨꯏ ꯃꯣꯏꯗꯗꯤ ꯄꯣꯠꯁꯨ ꯁꯨꯔꯕꯅꯤꯅꯀꯣ꯫ ꯑꯗꯨꯅ ꯑꯩꯒꯤꯁꯦ ꯂꯣꯏꯗꯤ ꯂꯣꯏꯔꯦ, ꯇꯥꯎꯔꯦ ꯐꯖꯅ, ꯊꯥꯎ ꯆꯪꯕꯅꯦ꯫ ꯑꯗꯨꯅ ꯑꯩ ꯗꯣꯅꯠꯁꯦ ꯑꯁꯦꯡꯕꯒꯤ ꯑꯩ ꯁꯦꯝꯅꯤꯡꯕ ꯏꯟꯇꯔꯦꯁ ꯌꯥꯝ ꯂꯩꯇꯦ, ꯆꯥꯁꯨ ꯀꯌꯥꯁꯨ ꯆꯥꯅꯤꯡꯗꯕꯅꯤꯅꯅꯦ꯫ ꯑꯗꯣ ꯁꯤꯁꯦ ꯍꯧꯖꯤꯛꯁꯦ ꯑꯩ ꯂꯣꯏꯅ ꯆꯤꯊꯣꯛꯑꯦ, ꯑꯗꯨꯒ ꯑꯃꯨꯛ ꯃꯈꯥ ꯃꯈꯥ ꯇꯥꯅ ꯁꯨꯃꯥꯏꯅ ꯃꯩꯁꯦ ꯇꯞꯍꯜꯂ ꯇꯞꯍꯜꯂꯒ ꯇꯥꯎꯔꯒꯦ꯫ ꯑꯁꯤꯁꯨ ꯃꯩꯁꯦ ꯄꯨꯔꯥ ꯇꯞꯍꯜꯂꯒꯅꯦ ꯑꯩꯅ ꯇꯥꯎꯔꯤꯁꯦ ꯃꯌꯥꯝ꯫ ꯊꯦꯡꯁꯨ ꯑꯗꯨꯝ ꯊꯦꯡꯖꯜꯂꯦ, ꯃꯇꯝꯁꯦ ꯆꯠꯈꯤ ꯈꯪꯍꯧꯗꯦ꯫ ꯁꯨ ꯃꯅꯨꯡꯗ ꯑꯩꯈꯣꯏꯒꯤ ꯁꯣꯁꯁꯦ ꯂꯣꯏꯔꯒ ꯑꯩꯅ ꯆꯥꯛꯁꯦ ꯊꯣꯡ ꯈꯣꯠꯇꯅ ꯂꯣꯏꯔꯒ ꯁꯤ ꯇꯧꯕꯅꯦꯕ꯫ ꯉꯥꯏꯍꯥꯛꯇꯪꯗꯤ ꯔꯦꯁ ꯐꯖꯅ ꯄꯤꯕ, ꯄꯨꯡꯈꯥꯏꯃꯨꯛ ꯑꯁꯤꯁꯨ ꯔꯦꯁ ꯄꯤꯔꯗꯤ ꯐꯩ꯫ ꯑꯗꯣ ꯑꯩꯒꯤꯁꯦ ꯂꯣꯏꯔꯦ ꯃꯌꯥꯝ꯫ ꯃꯩꯁꯤꯅ ꯄꯨꯔꯥ ꯑꯩꯁꯦ ꯀꯩꯅꯣꯝꯃ ꯇꯧꯔꯦ, ꯑꯩꯒꯤ ꯀꯂꯔꯁꯦ, ꯑꯩꯒꯤ ꯗꯣꯅꯠꯀꯤ ꯀꯂꯔꯁꯦ꯫ ꯑꯌꯨꯛꯇ ꯑꯣꯏꯔꯒꯗꯤ ꯐꯖꯅ ꯈꯪꯕ ꯉꯝꯒꯗꯕꯅꯤ꯫ ꯑꯗꯨ ꯂꯣꯏꯔꯦ꯫ ꯑꯗꯩ ꯁꯣꯝꯗꯅ ꯁꯣꯌꯥ ꯁꯣꯁꯁꯦ ꯂꯩꯔꯦ꯫ ꯑꯗꯣ ꯁꯨꯝ ꯃꯄꯥꯟꯗ ꯐꯪꯕꯒꯤ ꯃꯑꯣꯡ ꯑꯗꯨꯃꯥꯏꯅ ꯈꯤꯇꯪ ꯗꯦꯀꯣꯔꯦꯁꯟ ꯇꯧꯔꯒꯦ, ꯑꯩꯁꯨ ꯃꯇꯧꯁꯦ ꯃꯥꯟꯅꯕꯒꯤꯀꯣ꯫ ꯑꯗꯨꯒ ꯁꯤ ꯄꯨꯔꯥ ꯑꯩꯒꯤꯗꯤ ꯁꯣꯐꯇꯤ ꯑꯣꯏꯀꯣ ꯁꯦ꯫ ꯁꯨꯃꯥꯏꯅ꯫ ꯑꯗꯣ ꯍꯧꯖꯤꯛꯁꯦ ꯑꯅꯤ ꯑꯃꯗꯤ ꯑꯩꯅ ꯁꯨꯝ ꯅꯣꯔꯃꯦꯜ ꯊꯝꯃꯅꯤ, ꯁꯨꯒꯔ ꯄꯥꯎꯗꯔꯁꯦ ꯃꯊꯛꯇ ꯈꯔ ꯆꯥꯏꯔꯒꯦ, ꯑꯗꯨꯒ ꯑꯅꯤ ꯑꯃꯅ ꯑꯩꯈꯣꯏꯒꯤ ꯀꯩꯅꯣꯒꯤ ꯆꯣꯀ꯭ꯂꯦꯠ ꯁꯤꯔꯞ ꯁꯣꯁꯁꯤꯒꯤ ꯀꯣꯇꯤꯡ ꯇꯧꯔꯒꯦꯀꯣ꯫ ꯌꯥꯝꯅꯗꯤ ꯗꯦꯀꯣꯔꯦꯁꯟ ꯇꯧꯔꯔꯣꯏ, ꯃꯥꯔꯀꯦꯠꯇ ꯐꯪꯕ ꯑꯗꯨꯃꯥꯏꯅ ꯑꯦꯛꯗꯝ ꯖꯤꯛꯖꯥꯛ ꯇꯧꯕꯤꯒꯗꯨꯗꯤ ꯇꯧꯔꯔꯣꯏ꯫ ꯋꯥꯏꯠ ꯆꯣꯀ꯭ꯂꯦꯠꯁꯨ ꯂꯩꯔꯒꯗꯤꯀꯣ ꯃꯊꯛꯇꯇꯪ ꯆꯥꯏꯁꯤꯟꯕ ꯌꯥꯏ꯫ ꯑꯗꯣ ꯋꯥꯏꯠ ꯆꯣꯀ꯭ꯂꯦꯠꯀꯗꯤ ꯂꯩꯇ꯭ꯔꯦ, ꯑꯗꯨꯝ ꯌꯨꯝꯗ ꯆꯥꯅꯕꯒꯤ ꯁꯨꯃꯥꯏꯅ ꯑꯅꯤ ꯑꯃ꯫ ꯑꯇꯩꯗꯤ ꯑꯩ ꯁꯨꯃꯥꯏꯅ ꯇꯩꯁꯟꯈ꯭ꯔꯗꯤ ꯀꯌꯥ ꯆꯥꯅꯤꯡꯉꯔꯣꯏꯕ, ꯊꯝꯕ ꯍꯥꯏꯗꯤ ꯅꯨꯡꯉꯥꯏꯔꯔꯣꯏꯕꯀꯣ꯫ ꯑꯗꯨꯅ ꯑꯅꯤ ꯑꯃꯇ ꯁꯨꯃꯥꯏꯅ ꯇꯧꯕꯅꯤ꯫ ꯑꯗꯨꯒ ꯑꯅꯤ ꯑꯃ ꯆꯣꯀ꯭ꯂꯦꯠꯁꯤꯒꯤ ꯃꯊꯛꯇ ꯑꯩꯅ ꯁ꯭ꯄ꯭ꯔꯤꯡꯀꯜꯁꯦ ꯅꯍꯥꯟ ꯂꯩꯔꯛꯄꯗꯣ, ꯑꯗꯨꯗꯣ ꯃꯊꯛꯁꯦ ꯁꯨꯃꯥꯏꯅ ꯗꯦꯀꯣꯔꯦꯠ ꯇꯧꯁꯜꯂꯦ ꯑꯅꯤ ꯑꯃ꯫ ꯑꯗꯨꯒ ꯁꯣꯝꯒꯤ ꯑꯅꯤꯁꯤꯝꯅ ꯑꯩꯁꯦ ꯑꯩꯈꯣꯏꯒꯤ ꯄꯥꯎꯗꯔ ꯁꯨꯒꯔ ꯉꯁꯥꯏꯗꯣ ꯈꯔ ꯊꯝꯍꯧꯕꯅꯤ, ꯁꯨꯃꯥꯏꯅ ꯃꯊꯛꯁꯦ ꯆꯥꯏꯁꯜꯂꯦ ꯈꯔ꯫ ꯑꯩꯒꯤ ꯗꯣꯅꯠꯁꯦ ꯔꯦꯗꯤ ꯑꯣꯏꯔꯦ ꯃꯌꯥꯝ꯫ ꯑꯗꯨꯕꯨ ꯍꯧꯖꯤꯛꯇꯤ ꯆꯥꯔꯔꯣꯏ, ꯆꯥꯛ ꯆꯥꯗꯣꯏꯅꯤꯅ꯫ ꯄꯔꯨꯒ ꯁꯣꯅꯨꯒꯁꯦ ꯄꯤꯖꯒꯦ ꯇꯧꯕꯅꯦꯕ꯫ ꯁꯤ ꯆꯥꯈ꯭ꯔꯦ꯫ ꯗꯣꯅꯠ ꯑꯃ ꯆꯥꯕꯗ ꯄꯨꯛ ꯊꯟꯒꯠꯄꯅꯦ ꯃꯌꯥꯝ, ꯑꯗꯨꯅ ꯁꯤ ꯄꯤꯖꯔꯔꯣꯏ꯫ ꯑꯗꯨꯒ ꯍꯌꯦꯡ ꯁ꯭ꯀꯨꯜ ꯆꯠꯂꯝꯗꯥꯏꯒꯤ ꯑꯣꯏꯅ ꯄꯤꯖꯔꯒꯦ ꯃꯣꯏ ꯑꯅꯤꯁꯦ꯫ ꯍꯥꯏ ꯃꯌꯥꯝ, ꯒꯨꯗ ꯃꯣꯔꯅꯤꯡ꯫ ꯉꯔꯥꯡꯗꯤ ꯆꯥꯛ ꯆꯥꯔꯒ ꯑꯗꯨꯝ ꯇꯨꯝꯈ꯭ꯔꯦ꯫ ꯑꯗꯨꯒ ꯁꯦꯅ ꯍꯧꯖꯤꯛ ꯅꯣꯡꯉꯥꯜꯂꯛꯑꯒ ꯃꯣꯏ ꯑꯅꯤꯁꯦ ꯁ꯭ꯀꯨꯜ ꯆꯠꯂꯝꯗꯥꯏꯒꯤ ꯆꯥꯛ ꯊꯣꯡꯗ꯭ꯔꯦ, ꯑꯃꯗꯤ ꯑꯦꯛꯖꯥꯝꯅꯤꯅ ꯉꯟꯅ ꯍꯜꯂꯛꯀꯅꯦꯕ, ꯑꯗꯨꯅ ꯗꯣꯅꯠꯁ ꯑꯣꯏꯅ ꯄꯤꯖꯔꯦ ꯃꯣꯏ ꯑꯅꯤ꯫ ꯑꯩꯈꯣꯏ ꯄꯔꯨꯗꯤ ꯌꯦꯡꯉꯨ, ꯆꯣꯀ꯭ꯂꯦꯠꯁꯦ ꯑꯩꯁꯨ ꯄꯥꯝꯗꯦꯕꯀꯣ, ꯑꯗꯣ ꯃꯥ ꯄꯥꯝꯗꯕꯩ ꯁꯨꯛꯀꯠꯂꯤꯁꯦ ꯌꯦꯡꯉꯨ ꯑꯩꯈꯣꯏ ꯄꯔꯨ꯫ ꯁꯤ ꯑꯉꯥꯡꯁꯦ꯫ ꯃꯣꯏ ꯑꯅꯤꯁꯦ ꯏꯔꯨ ꯃꯥꯏꯊꯗꯅ ꯁ꯭ꯀꯨꯜꯒꯤ ꯄꯨꯔꯥ ꯔꯦꯗꯤ ꯑꯣꯏ ꯂꯣꯏꯔꯕꯅꯤ꯫ ꯆꯥꯛꯀꯗꯤ ꯊꯣꯡꯕꯤꯗ꯭ꯔꯦ꯫ ꯄꯨꯡ 7ꯀ ꯃꯤꯅꯤꯠ 5 ꯇꯥꯔꯦ꯫ ꯑꯩꯈꯣꯏ ꯄꯔꯨꯒꯤꯁꯨ ꯍꯧꯖꯤꯛ 9:30ꯗ ꯁꯨꯇꯤ ꯑꯣꯏꯔꯦ꯫ ꯁꯥꯕꯒꯤ ꯃꯔꯝꯅ 7:30ꯗꯒꯤ 9:30 ꯐꯥꯎꯗ ꯑꯦꯛꯖꯥꯝꯁꯨ ꯑꯣꯏꯕꯅꯤꯅ꯫ ꯑꯗꯨꯒ ꯂꯣꯏꯁꯜ ꯂꯣꯏꯔ, ꯆꯥ ꯂꯣꯏꯔꯒ ꯃꯣꯏ ꯑꯅꯤꯁꯦ ꯁꯣꯅꯨ ꯆꯠꯂꯒꯦ ꯍꯥꯏꯅ ꯇꯧꯔ ꯑꯩꯈꯣꯏ ꯁꯣꯅꯨ ꯃꯈꯣꯡ ꯅꯥꯏ ꯍꯥꯏꯅ ꯂꯩꯈ꯭ꯔꯦ꯫ ꯃꯈꯣꯡ ꯄꯩꯊꯣꯛꯈ꯭ꯔꯦ ꯍꯥꯏꯔ ꯀꯩꯅꯣ ꯈꯪꯗꯦ꯫ ꯑꯗꯣ ꯑꯩ ꯉꯥꯏꯍꯥꯛꯇꯪ ꯐꯝꯃꯒ ꯅꯪ ꯂꯥꯛꯑꯣ, ꯑꯗꯨꯒ ꯄꯔꯨ ꯊꯤꯟꯕꯤꯔꯝꯃꯒꯦꯅ ꯍꯥꯏꯅꯦ꯫ ꯃꯥ ꯉꯥꯏꯍꯥꯛ ꯅꯨꯡꯉꯥꯏꯔꯒ ꯂꯥꯛꯑꯣ ꯍꯥꯏꯅ꯫ ꯃꯈꯣꯡ ꯀꯩꯅꯣꯝ ꯇꯧꯈ꯭ꯔꯦ ꯃꯥꯏꯁꯦ꯫ ꯋꯥꯏꯠ ꯁꯨꯒ ꯎꯞꯈ꯭ꯔꯦꯅꯦ꯫ ꯄꯔꯨ! ꯃꯥꯅ ꯍꯥꯜꯂꯛꯑꯦ, ꯑꯩꯈꯣꯏꯅ ꯇꯞ ꯇꯞ ꯆꯠꯂꯤꯉꯩꯗ꯫ ꯄ꯭ꯔꯣꯛ ꯂꯥꯎꯈ꯭ꯔꯦ ꯍꯥꯏ, ꯃꯈꯣꯡꯗꯣ ꯐꯈ꯭ꯔꯦ ꯍꯥꯏ ꯑꯗꯨꯒ꯫ ꯄꯔꯨꯒ ꯁꯣꯅꯨꯒꯁꯨ ꯊꯤꯟꯕꯤꯔꯝꯃꯦ, ꯆꯠꯈ꯭ꯔꯦ ꯁꯣꯅꯨꯁꯨ꯫ ꯁꯣꯅꯨꯁꯨ ꯄꯨꯡ 11:30 ꯂꯥꯛꯇꯣꯏ꯫ ꯉꯁꯤꯗꯤ ꯅꯨꯡꯉꯥꯏꯕ ꯂꯣꯏꯈ꯭ꯔꯅꯤ꯫ ꯍꯜꯂꯒ ꯑꯩꯅ ꯙꯨꯞ ꯊꯥꯗꯣꯛꯑꯒ ꯃꯌꯥꯝ ꯁꯪꯒꯣꯝ ꯈꯤꯔ ꯍꯧꯕꯅꯤ꯫ ꯏꯆꯦꯁꯦ ꯁꯪꯒꯣꯝ ꯈꯤꯔ ꯄꯥꯝꯕꯅꯦꯕꯀꯣ, ꯑꯗꯨꯝ ꯑꯩꯅ ꯑꯊꯨꯝꯕ ꯆꯥꯅꯕ ꯑꯩꯅ ꯉꯔꯥꯡ ꯁꯪꯒꯣꯝꯁꯨ ꯂꯩꯔꯦ, ꯁꯪꯒꯣꯝ ꯈꯤꯔ ꯍꯧꯕꯅꯤ꯫ ꯑꯩ ꯆꯥ ꯊꯛꯇ꯭ꯔꯤ, ꯙꯨꯞ ꯊꯥꯅꯗꯤ ꯂꯣꯏꯔꯒ ꯑꯩꯁꯦ ꯁꯪꯒꯣꯝ ꯈꯤꯔ, ꯑꯩꯈꯣꯏ ꯄꯔꯨꯁꯨ 9:30ꯅꯤꯅ ꯄ꯭ꯔꯞ ꯄ꯭ꯔꯞ ꯙꯨꯞ ꯊꯥ ꯂꯣꯏꯔꯛꯄꯒ, ꯈꯤꯔ ꯍꯧ ꯂꯣꯏꯔꯛꯄꯗꯁꯨ ꯃꯥ ꯂꯧꯕ ꯃꯇꯝ ꯌꯧꯗꯣꯔꯦ꯫ ꯑꯩ ꯁꯪꯒꯣꯝ ꯈꯤꯔꯁꯦ ꯂꯣꯏꯔꯦ꯫ ꯑꯁꯤꯒꯤ ꯁꯪꯒꯣꯝ ꯈꯤꯔꯁꯦ ꯃꯌꯥꯝ ꯈꯨꯍꯥꯎ ꯑꯃ ꯆꯥꯗ꯭ꯔꯦ, ꯌꯥꯝ ꯍꯥꯎꯔꯦ꯫ ꯑꯗꯨꯒ ꯁꯪꯒꯣꯝ ꯈꯤꯔꯁꯤꯗꯤ ꯍꯣꯔꯦꯟ ꯏꯆꯦ ꯍꯣꯏ ꯂꯥꯛꯑꯒ ꯆꯥꯃꯤꯟꯅꯔꯒꯦ꯫ ꯆꯥ ꯊꯛꯅꯤꯡꯕꯅ ꯂꯣꯏꯔꯦ꯫ ꯄꯔꯨ ꯂꯧꯔꯨꯗꯧꯕꯅꯤ, ꯆꯥꯁꯦ ꯊꯛ ꯂꯣꯏꯔ ꯄ꯭ꯔꯞ ꯄ꯭ꯔꯞ ꯆꯠꯈ꯭ꯔꯒꯦ꯫ ꯄꯨꯡ 9:30 ꯇꯥꯔꯦ꯫ ꯑꯩꯁꯨ ꯆꯥ ꯊꯛꯄ ꯂꯣꯏꯔꯦ꯫ ꯉꯁꯤꯒꯤ ꯊꯕꯛꯁꯤꯗꯤ ꯕ꯭ꯔ ꯕ꯭ꯔ ꯇꯧꯕꯗ ꯌꯥꯡꯕꯗ ꯑꯩꯈꯣꯏ ꯄꯔꯨꯁꯨ ꯌꯦꯡꯉꯨ꯫ ꯕꯣꯁꯅꯤ ꯍꯥꯏ ꯍꯨꯝꯅ ꯆꯠꯈ꯭ꯔꯦ꯫ ꯅꯨꯡꯁꯥ ꯁꯥꯔꯕꯅꯤꯅꯀꯣ, ꯃꯥꯁꯦ ꯏꯁꯤꯡ ꯊꯛꯄꯗ ꯊꯛꯄꯗ ꯂꯣꯏꯔꯦ꯫ ꯌꯦꯡꯉꯨ, ꯏꯁꯤꯡ ꯊꯛꯏ ꯌꯦꯡꯉꯨ꯫ ꯈꯨꯠꯁꯥ ꯑꯃꯅꯤꯍꯦ꯫ ꯑꯗꯨꯒ ꯃꯌꯥꯝ ꯑꯩꯁꯦ ꯉꯥꯁꯨ ꯂꯩꯔꯛꯑꯦ, ꯕꯖꯥꯔ ꯈꯔ ꯇꯧꯔꯛꯑꯦ꯫ ꯑꯁꯤ ꯁꯪꯒꯣꯝ ꯑꯐꯝꯕꯅꯤ, ꯔꯥꯏꯇꯥ ꯁꯦꯝꯒꯦ ꯇꯧꯕꯅꯤ꯫ ꯑꯩꯅ ꯏꯆꯦꯗ ꯆꯥꯕ꯭ꯔꯥ ꯍꯥꯏꯕ, ꯏꯆꯦ ꯃꯥꯁꯨ ꯈꯪꯗ꯭ꯔꯦ ꯍꯥꯏ꯫ ꯑꯗꯨ ꯑꯩ ꯇꯧꯔꯒ ꯉꯁꯤ ꯆꯥꯃꯤꯟꯅꯔꯁꯦꯅ ꯍꯥꯏꯕ꯫ ꯍꯥꯏꯗꯣꯏꯁꯦ ꯑꯉꯥꯡꯁꯤꯡꯒꯤ ꯑꯆꯥꯄꯣꯠ ꯆꯥꯅꯕꯅꯦ꯫ ꯑꯗꯨꯒ ꯑꯩ ꯍꯪꯒꯥꯝ ꯂꯧꯊꯣꯔꯛꯑꯒꯦ ꯐ꯭ꯔꯤꯖꯇꯒꯤ꯫ ꯁꯤ ꯂꯩꯔꯦ ꯍꯪꯒꯥꯝ, ꯑꯗꯨꯒ ꯉꯥꯅ ꯁꯦ ꯂꯩꯔꯦ꯫ ꯉꯥꯒ ꯍꯪꯒꯥꯝꯒ ꯊꯣꯡꯕꯁꯦ ꯀꯨꯏꯔꯦ ꯆꯥꯗꯕ꯫ ꯑꯩꯈꯣꯏ ꯃꯄꯥꯅ ꯃꯥꯒꯤꯁꯨ ꯊꯣꯡꯕꯤꯔꯝꯃꯣ ꯍꯥꯏ, ꯍꯌꯦꯡ ꯃꯥ ꯊꯨꯡꯉꯕ ꯅꯨꯃꯤꯠꯇ꯫ ꯃꯥꯁꯨ ꯄꯥꯝꯕꯅꯦꯕꯀꯣ, ꯑꯩꯅ ꯍꯣꯏ ꯍꯣꯏ ꯍꯥꯏꯕ꯫ ꯑꯗꯣ ꯉꯥꯁꯦ ꯁꯦ ꯂꯩꯔꯦ, ꯑꯗꯨꯒ ꯉꯥ ꯊꯥꯎ ꯂꯩꯔꯦ꯫ ꯉꯥ ꯊꯥꯎ ꯑꯃꯒ ꯉꯥ ꯊꯣꯡꯕ ꯑꯃꯒ ꯇꯧꯔꯒ ꯆꯥꯃꯤꯟꯅꯔꯅꯤ ꯏꯆꯦꯒ ꯑꯩꯈꯣꯏꯒ꯫ ꯑꯗꯣ ꯆꯥꯅꯕꯒꯤ ꯊꯣꯡꯕ ꯚꯤꯗꯤꯑꯣꯗꯤ ꯍꯥꯞꯆꯗ꯭ꯔꯦ ꯃꯌꯥꯝ꯫ ꯁꯤꯗ ꯑꯗꯨꯝ ꯚꯤꯗꯤꯑꯣꯁꯤꯁꯨ ꯃꯇꯥꯡꯁꯦ ꯂꯣꯏꯁꯤꯟꯖꯔꯒꯦ꯫ ꯑꯩ ꯍꯪꯒꯥꯝꯁꯦ ꯁꯦꯝꯗꯣꯛꯑꯒ ꯊꯣꯡꯗꯣꯛꯅꯕ ꯇꯧꯔꯒꯦ ꯉꯥꯁꯤꯒ꯫ ꯃꯊꯪ ꯚꯤꯗꯤꯑꯣ ꯊꯦꯡꯅꯔꯁꯤꯀꯣ ꯃꯌꯥꯝ, ꯕꯥꯏ꯫